ꯀꯩꯗꯧꯔꯒꯦ ꯀꯩꯃꯨꯛ ꯇꯧꯔꯒꯦ ꯇꯥꯃꯣꯗꯤ ꯀꯩꯗꯧꯔꯒꯦ ꯄꯥꯕꯨꯡꯗꯤ ꯏꯃꯥ ꯄꯥꯕꯨꯡ ꯀꯩꯗꯧꯔꯦ 이베마 이베마 ꯀꯩꯗꯧꯔꯒꯦ ꯅꯪ ꯑꯗꯨ ꯐꯤꯡꯉꯤꯗꯨꯕꯣ ꯀꯩꯗꯧꯔꯒꯦ ꯍꯥ ꯀꯔꯤ ꯇꯧꯔꯒꯦ ꯀꯩꯅꯣ ꯃꯤ ꯀꯩꯗꯧꯔꯒꯦ ꯃꯤ ꯅꯪꯕꯣ ꯍꯥ ꯑꯣ ꯑꯁꯪꯕꯤ ꯑꯩꯈꯣꯏꯗꯤ ꯉꯁꯤ ꯉꯥꯟꯊꯣꯏꯁꯤ ꯀꯣꯂꯦꯖꯇ ꯂꯧꯕ ꯆꯠꯍꯧꯗ꯭ꯔꯦꯗꯅ ꯍꯩꯃꯥ ꯄꯨꯡꯀꯥꯎ ꯀꯥꯎꯏꯅꯦ ꯂꯥꯛꯄꯤꯔꯅꯨ ꯍꯌꯦꯡꯒꯩꯁꯨ ꯂꯥꯛꯄꯤꯔꯅꯨ ꯑꯝꯇ ꯆꯥꯊꯣꯏꯕꯤꯌꯥ ꯉꯁꯤꯗꯤ ꯅꯪ ꯁꯥꯎꯔꯅꯨ ꯌꯦꯡꯉꯣꯏ ꯉꯁꯤꯗꯤꯅꯦ ꯅꯕꯨꯡꯒ ꯅꯅꯝꯃꯗꯒꯤ ꯑꯣꯐꯤꯁꯀꯤ ꯑꯆꯧꯕ ꯁꯦꯟꯐꯝ ꯑꯃ ꯍꯨꯔꯥꯟꯕꯁꯤꯡꯅ ꯂꯥꯛꯈꯤꯗꯅ ꯑꯗꯨꯒꯤ ꯃꯌꯥꯝ ꯂꯪꯅꯔꯤꯉꯩꯗ ꯆꯥꯛ ꯀꯣꯂꯦꯖꯗꯒꯤ ꯂꯧꯕ ꯍꯥꯏꯕꯗꯣ ꯀꯥꯎꯕ ꯑꯣꯏꯔꯤꯅꯤꯀꯣ 이놈아 ꯀꯩꯗꯧꯔꯦ ꯆꯥꯛ ꯂꯥꯝꯃꯕ꯭ꯔꯣ ꯅꯪꯕꯣ 람디 तामोदा कꯩꯅꯣꯝꯇ ꯍꯥꯏꯕꯤꯌꯣ ꯀꯩ ꯍꯥꯏꯕꯤꯌꯨꯒꯦ ꯂꯨꯄꯥ 1,000 ꯈꯛꯇ ꯂꯧꯕꯤꯌꯣ 1,000ꯗꯤ ꯅꯪꯗꯤ ꯀꯩꯗꯧꯗꯣꯏꯕ 이마나비기 बर्थडे गिफ्ट लेगे तौबा गिफ्ट लेगेबा नंबु बाजारदगी पोट लेबा हैगद्राने अइने नोय तामोदा लेहेलागे हाइनी येनेमा लेसाबी फारबनिना हैरनी काइना अस पोट अम लेसलानी ने इनमा ऐ हाइनी मे ꯀꯩꯗꯧꯔꯦ काइदा लेबिरिगे ꯑꯃꯨꯛꯇ ꯈꯥꯡꯒꯤꯒꯦ ꯉꯥꯏꯈꯣ ꯀꯩꯗꯧꯔꯦ इबेमगी ममानबीगी बर्थडे ने गिफ्ट अमता लेबिरोबा ꯍꯣꯏ ꯐꯔꯦ ꯐꯔꯦ ꯑꯩ ꯂꯩꯔꯒꯦ ꯊꯝꯃꯒꯦꯀꯣ होय होय नोय तामोनाने लेरानी ꯉꯥꯟꯊꯣꯏ हैमा बेनाव नंसु बर्थडे चतुइरो ꯀꯅꯥꯏ ꯕꯔꯊꯗꯦ ꯅꯃ अखोय गांथोइदी बर्थडे चकनी हाइसिदी ꯑꯣ ꯕꯔꯊꯗꯦ ꯀꯥꯎꯋꯦ कनाय बर्थडे नोने ngasiसिबो ꯖꯨꯝꯖꯨꯝꯒꯤꯅꯦ ꯖꯨꯝꯖꯨꯝꯒꯤꯅꯦ ओ 이놈아 अदुदी बेनाव इबानी ऐ कादा फमुगेको लाओ चंगस लाओ सिदा फमो ꯖꯨꯝꯖꯨꯝꯗꯣ ꯅꯪ ꯐꯣꯟꯗ ꯑꯝꯇ ꯍꯥꯏꯒꯣꯀꯣ ꯃꯥꯏ ꯕꯔꯊꯗꯦꯅꯦꯅ ꯈꯨꯝꯃꯨꯌꯨ ꯍꯣꯏ ꯍꯦ ꯑꯗꯨꯕꯨꯗꯤ ꯑꯩ ꯍꯥꯏꯈ꯭ꯔꯒꯦ ꯑꯁ ꯈꯪꯗꯦꯗ ꯕꯦꯅꯥꯎ ꯑꯩ ꯃꯊꯥ ꯌꯥꯝ ꯁꯥꯏ ꯀꯩꯒꯤ ꯄꯩꯁꯥ ꯑꯝꯇ ꯄꯥꯏꯗ꯭ꯔꯤ ꯅꯣꯏ ꯇꯥꯝꯆꯥꯅ ꯃꯥꯏ ꯄꯨꯊꯣꯛꯆꯅꯤ ꯀꯩꯅꯣ ꯑꯁ ꯃꯥꯁꯨ ꯄꯩꯁꯥ ꯄꯥꯏꯔꯝꯃꯔꯣꯏꯅꯦ ꯑꯩꯒꯨꯝꯕꯅꯦ ꯑꯗꯨꯛ ꯆꯥꯎꯔꯕ ꯅꯪꯕꯨ ꯑꯉꯥꯡ ꯃꯆꯥꯗꯧꯅ ꯅꯣꯏ ꯏꯃꯨꯡꯁꯤꯁꯨ ꯑꯉꯛꯄꯅꯤ ꯏꯕꯦꯝꯃ इमा पाबुंग तामो इनम खोइनने अइबु असुकी मतिक नुसी अइबु बिगलिबा अंगांग अमगुमना केयर याम लौबी मसिदने अइना खोंका अमा फावबु लमहेनबा ngamdrise ꯑꯗꯣ ꯍꯣꯔꯦꯟꯕꯨ ꯀꯃꯥꯏ ꯇꯧꯗꯣꯏꯅꯣ तू आदै सेंगो ꯁꯦꯝꯐꯨꯁꯤꯔꯣ ꯑꯩꯅ ꯄꯣꯠ ꯂꯩ ꯆꯠꯄꯗ ꯍꯜꯂꯛꯄ ꯆꯅꯤ ꯆꯞꯄꯤꯁꯤꯡꯗꯣ ꯑꯁꯤꯗ ꯂꯣꯏ ꯍꯥꯞꯆꯜꯂ ꯊꯝꯕꯟ ꯉꯁꯤꯗꯤ ꯊꯨꯒꯥꯏꯔꯒꯦ ꯑꯌꯥ ꯌꯥꯝ ꯅꯨꯡꯉꯥꯏꯇꯤꯌꯦ ꯌꯥꯝ ꯅꯨꯡꯁꯤꯌꯦ से पामबा येंगो नबानी फममुको
ꯑꯦ ꯀꯩꯅꯣ ꯇꯧꯔꯤꯗꯨꯅ ꯄꯥꯕꯨꯡ ꯒꯥꯔꯤ ꯁꯦꯝꯃꯤ ꯄꯥꯕꯨꯡ ꯗ꯭ꯔꯥꯏꯚꯔꯅ ꯂꯥꯛꯑꯒ ꯇꯩꯊꯣꯛꯆꯒꯗꯧꯗꯨꯕꯨ ꯅꯪꯅ ꯀꯔꯤꯒꯤ ꯇꯧꯔꯨꯔꯤꯕ ꯌꯥꯏꯅꯦ ꯄꯥꯕꯨꯡ ꯑꯗꯨꯝ ꯁꯦꯡꯗꯣꯛꯀꯦ ꯆꯪꯉꯣ ꯄꯣꯊꯥꯖꯔꯨꯔꯣ ꯌꯥꯔꯦ ꯁꯦ ꯁꯣ ꯅꯪꯒꯤꯅꯦ ꯀꯣꯆꯤꯡꯒꯤ ꯃꯇꯝꯗꯣ ꯄꯨꯡ 3ꯗꯣ ꯍꯣꯡꯗ꯭ꯔꯤꯕ ꯅꯠꯇ꯭ꯔꯣ ꯍꯣꯡꯗ꯭ꯔꯤ ꯄꯥꯕꯨꯡ ꯃꯇꯝ ꯆꯥꯅ ꯆꯠꯂꯨꯀꯣ ꯑꯩ ꯆꯠꯂꯨꯈꯤꯒꯦ ꯕꯨꯡꯉꯣ ꯆꯥꯛ ꯆꯥꯊꯣꯛꯑꯔꯣ ꯂꯥꯛꯑꯣꯗꯅ ꯀꯩꯗꯧꯔꯒꯦ ꯅꯪꯕꯣ ꯑꯁ ꯀꯩꯁꯨ ꯇꯧꯗꯦ ꯒꯥꯔꯤꯅꯤꯅ ꯊꯥꯎꯁꯨ ꯑꯝꯇ ꯍꯥꯞꯇꯦ ꯅꯣꯏꯅꯦ ꯑꯩ ꯁꯥꯎꯖꯔꯛꯁꯤꯅꯤ ꯍꯥꯏꯁꯤꯅꯤ ꯀꯩꯅꯣꯅꯦ ꯃꯁꯤꯕꯣ ꯃꯥ ꯉꯥꯡꯉꯤꯁꯤꯕꯨ ꯀꯩꯅꯣ ꯀꯩꯗꯧꯔꯒꯦ ꯑꯝꯇ ꯍꯥꯏꯌꯣꯕ ꯑꯁ ꯑꯩꯁꯦ ꯑꯉꯥꯡ ꯅꯠꯇ꯭ꯔꯕꯅꯤ ꯃꯤ ꯑꯉꯥꯡ ꯅꯠꯇ꯭ꯔꯕ ꯅꯣꯏꯗꯅꯦ ꯍꯥꯏꯕ ꯌꯥꯗꯕ ꯋꯥ ꯌꯥꯝ ꯂꯩ ꯍꯩꯃꯥ ꯈꯔ ꯈꯪꯅꯕꯗꯤ ꯐꯔꯕꯅꯤ ꯀꯩꯅꯣꯅꯦ ꯃꯥ ꯉꯥꯡꯉꯤꯁꯤꯕꯣ ꯁꯦ ꯇꯝꯆꯥꯒꯤꯅꯤ ꯀꯩꯒꯤꯅꯣ ꯁꯤꯅ ꯑꯣ ꯍꯦꯄꯤ ꯕꯔꯊꯗꯦ ꯁꯦ ꯀꯩꯒꯤꯅꯣ ꯁꯤꯅ ꯅꯪꯒ ꯆꯞ ꯃꯥꯟꯅꯩ ꯂꯥꯏꯔꯤꯛꯁꯤꯒꯤ ꯃꯃꯜꯅ ꯅꯪꯕꯨ ꯍꯣꯇꯦꯜ ꯑꯆꯧꯕꯗ ꯄꯨꯅꯤꯡꯕꯅꯤ ꯅꯪꯕꯨ ꯑꯍꯥꯎꯕꯗ ꯄꯤꯖꯅꯤꯡꯕꯅꯤ ꯑꯗꯨꯕꯨ ꯄꯩꯁꯥꯒꯤ ꯃꯍꯨꯠꯇ ꯄꯥꯕꯨꯡꯅ ꯂꯥꯏꯔꯤꯛꯁꯤ ꯑꯣꯏꯅ ꯄꯤꯔꯛꯏ ꯇꯝꯆꯥ ꯉꯥꯟꯊꯣꯏ ꯑꯩ ꯅꯪꯕꯨ ꯀꯔꯤꯝꯇ ꯄꯤꯖꯕ ꯉꯝꯗ꯭ꯔꯦ ꯑꯩ ꯀꯩꯝꯇ ꯆꯥꯅꯤꯡꯗꯦꯗ ꯆꯥꯅꯤꯡꯂꯕꯁꯨ ꯑꯩ ꯄꯩꯁꯥ ꯌꯥꯝ ꯂꯩ ꯅꯪꯗꯤ ꯀꯥꯏꯗꯤ ꯄꯩꯁꯥ ꯇꯨ ꯎꯔꯕ ꯊꯝꯖꯜꯂꯁꯦ ꯑꯩꯕꯨ ꯄꯨꯟꯁꯤ ꯆꯨꯞꯄꯒꯤ ꯊꯥꯗꯣꯛꯄꯤꯒꯅꯨꯀꯣ ꯑꯩ ꯅꯪꯕꯨ ꯊꯥꯗꯣꯛꯑꯦ ꯀꯩꯗꯧꯔꯒꯦ ꯅꯪꯕꯣ ꯆꯥ ꯊꯧꯁꯦ ꯀꯩꯁꯨ ꯈꯜꯂꯨꯔꯅꯨꯁꯦ 이마기슈 야닝다바 퐁독ꯄꯒꯤ ꯋꯥꯅꯤ ꯂꯥꯏꯕꯛꯇ ꯇꯝꯕ ꯑꯃ ꯂꯩꯖꯔꯝꯒꯅꯤ 이나마 ꯑꯩꯕꯨ ꯃꯥꯅ ꯀꯩ ꯍꯥꯏꯔꯝꯒꯅꯤ ꯉꯥꯟꯊꯣꯏ ꯕꯦꯅꯥꯎ ꯆꯪꯉꯛꯑꯣ ꯅꯕꯥꯅꯤ ꯋꯥꯔꯤ ꯁꯥꯔꯝꯃꯣ ꯕꯦꯅꯥꯎꯒꯤ ꯆꯥ ꯂꯧꯕꯤꯔꯨꯒꯦ ꯌꯥꯔꯅꯤ ꯅꯃ ꯍꯦ ꯃꯊꯟꯗ ꯊꯛꯄ ꯅꯨꯡꯉꯥꯏꯔꯣꯏ ꯂꯩꯔꯝꯃꯨꯀꯣ ꯍꯣꯏ ꯅꯃ ꯊꯋꯥꯏ ꯅꯨꯡꯉꯥꯏꯇ꯭ꯔꯤꯔꯣ ꯅꯨꯡꯉꯥꯏꯅꯕ ꯄꯥꯎ ꯑꯃ ꯇꯝꯕꯤꯒꯦ ꯀꯩ ꯄꯥꯎꯅꯣ ꯅꯪꯒꯤ ꯇꯥꯝꯆꯥꯗꯣ ꯇꯝꯆꯥ ꯀꯩꯗꯧꯔꯒꯦ ꯇꯥꯝꯆꯥꯗꯣ ꯍꯪꯆꯤꯠ ꯗꯦꯜꯂꯤꯗ ꯀꯣꯆꯤꯡ ꯌꯥꯎꯕ ꯆꯠꯂꯅꯤ ꯍꯥꯏ ꯇꯝꯆꯥꯕꯣ ꯅꯪꯒ ꯄꯥꯎ ꯐꯥꯎꯅꯈꯤꯗꯕꯗꯣ ꯅꯪꯅ ꯎꯅꯕ ꯊꯣꯛꯂꯛꯎ ꯌꯥꯈꯤꯗꯕꯁꯦ ꯇꯥꯝꯆꯥꯗꯣ ꯀꯣꯛ ꯌꯥꯝ ꯁꯥꯏ ꯍꯥꯏ ꯑꯗꯣ ꯃꯥꯅ ꯆꯠꯇ꯭ꯔꯤꯉꯩꯗ ꯑꯝꯇ ꯎꯅꯍꯧꯁꯦ ꯍꯥꯏ ꯉꯥꯟꯊꯣꯏ ꯅꯪꯅ ꯇꯥꯝꯆꯥꯕꯨ ꯎꯅꯕꯤꯗ꯭ꯔꯕ ꯃꯥ ꯄꯨꯟꯁꯤ ꯆꯨꯞꯄꯒꯤ ꯅꯤꯡꯕ ꯀꯥꯏꯕ ꯍꯥꯏꯕꯗꯣ ꯑꯣꯏꯔꯅꯤ ꯅꯪꯅ ꯎꯅꯅꯤꯡꯗ꯭ꯔꯤꯕꯁꯦ ꯐꯤꯕꯝꯅꯅꯤ ꯃꯇꯝꯅꯅꯤ ꯐꯖꯅ ꯍꯥꯏꯗꯣꯛꯈꯣꯕ ꯍꯌꯦꯡꯁꯦ ꯅꯪ ꯃꯥꯒ ꯑꯝꯇ ꯎꯅꯕꯤꯌꯣ ꯅꯠꯇ꯭ꯔꯕꯗꯤ ꯃꯥ ꯈꯣꯡ ꯊꯥꯡꯗꯣꯛꯇꯨꯅ ꯆꯠꯄ
ꯑꯩꯁꯨ ꯇꯝꯆꯥꯒ ꯎꯅꯍꯧꯗ꯭ꯔꯕꯗꯤ ꯑꯩꯁꯨ ꯂꯩꯍꯧꯕ ꯉꯝꯃꯣꯏ ꯑꯩꯅ ꯌꯥꯗꯦ ꯄꯥꯝꯗꯦ ꯍꯥꯏꯔꯤꯕ ꯃꯐꯝꯗꯨꯗ ꯅꯪꯅ ꯍꯟꯖꯟ ꯍꯟꯖꯟ ꯍꯥꯏꯔꯤꯁꯤ ꯀꯔꯤꯒꯤꯅꯣ ꯑꯣꯏꯔꯣꯏꯗꯕ ꯋꯥꯐꯝꯗꯨꯗ ꯃꯥꯒ ꯍꯟꯖꯟ ꯍꯟꯖꯟ ꯎꯅꯕꯒꯤ ꯀꯩ ꯀꯥꯟꯅꯗꯣꯏꯅꯣ ꯏꯃꯥ ꯃꯍꯥꯛ ꯂꯩꯕꯥꯛ ꯑꯁꯤꯒꯤ ꯃꯁꯛ ꯅꯥꯏꯔꯕ ꯃꯤꯑꯣꯏ ꯑꯃ ꯑꯣꯏꯅꯕꯒꯤꯗꯃꯛꯇ ꯍꯣꯠꯅꯕ ꯂꯦꯞꯇ꯭ꯔꯤꯕ ꯃꯤꯁꯛ ꯑꯃꯅꯤ ꯃꯍꯥꯛꯅ ꯆꯠꯂꯝꯗꯥꯏꯁꯤꯗ ꯆꯅꯩꯅꯕ ꯋꯥꯈꯜꯂꯣꯟꯗ ꯑꯩꯅ ꯃꯔꯝ ꯑꯣꯏꯔꯒ ꯃꯥꯒꯤ ꯀꯔꯤꯌꯔ ꯃꯥꯡꯍꯟꯅꯕ ꯇꯧꯕ ꯍꯥꯏꯕꯁꯦ ꯑꯩ ꯏꯁꯥ ꯏꯊꯟꯗ ꯅꯣꯔꯣꯛꯀꯤ ꯀꯣꯝꯗ ꯆꯣꯡꯊꯖꯕꯒꯨꯝꯕꯅꯤ ꯃꯗꯨꯗꯤ ꯅꯪꯅ ꯍꯦꯟꯖꯟꯅ ꯈꯟꯕꯅꯦ ꯎꯅꯗ꯭ꯔꯒ ꯄꯥꯎ ꯐꯥꯎꯅꯗ꯭ꯔꯒ ꯅꯨꯡꯁꯤꯅꯕ ꯀꯥꯎꯅꯕ ꯉꯥꯛꯇꯅꯦ ꯏꯃꯥ ꯑꯩ ꯏꯃꯥꯅ ꯌꯥꯗꯕ ꯊꯕꯛ ꯑꯝꯇ ꯇꯧꯔꯣꯏ ꯑꯩꯅ ꯃꯥꯒ ꯎꯅꯒꯦ ꯍꯥꯏꯁꯦ ꯏꯃꯥꯅ ꯌꯥꯗꯦ ꯍꯥꯏꯔꯤꯕ ꯋꯥꯁꯤꯡꯗꯣ ꯑꯩ ꯃꯉꯣꯟꯗ ꯍꯥꯏꯈ꯭ꯔꯒꯦ ꯑꯩꯒꯤ ꯋꯥꯈꯜ ꯈꯜꯂꯨꯔꯅꯨ ꯃꯇꯝ ꯃꯥꯡꯅꯕꯅꯦꯅ ꯍꯥꯏꯔꯨꯔꯒꯦ ꯇꯧꯕ ꯍꯦ ꯃꯗꯨ ꯍꯥꯏꯔꯨꯕꯒꯤ ꯀꯩ ꯀꯥꯟꯅꯕꯅꯣ ꯍꯥ ꯀꯩ ꯀꯥꯟꯅꯕꯅꯣꯕ 이마 nganthoi changu zo nang kada changu 이마 nganthoi gi ningjaba ma leibadagi amuktang unaningbo oirangani unahankidabasna maram oiraga haying ekhoina haibada mana amta tadrabadi afaba oiraroye ꯑꯗꯨꯗꯤ ꯀꯩꯗꯧꯁꯤ ꯍꯥꯏꯕꯅꯣ ꯑꯁꯪꯕꯤꯌꯥ ꯍꯥ ꯅꯪꯒꯤ ꯑꯄꯥꯝꯕꯗꯣ ꯀꯩꯅꯣ ꯍꯥꯏꯌꯨ ꯏꯃꯥꯗ 이마 unazarasanu ꯑꯁꯪꯕꯤꯌꯥ unaba chatpada aishu yauragi aiga punna chatminaragi Thank you, Nama.